हंदक मरक से इसिंग याम वाने ने तौनरमगा नोंग सिसु सतलंग तासलाइने ईश्वर मासु लोइन उबजाने मयाम की अवाबसे मयाम यामना वानरेना नोंग सिसु हेक्ता तालकपिनी अदुदी कई नवात लेबे मयामदो सीधा उरकान लोय कावगिनेबा युमदा खलकपना अमा सीधा उबना पामना अमा होइदा दरकार लेबगै निजंग लैगलोरे कने थौग्रेदा ओइनिने नहानी मयम पान खंगदेबी लसाबी अरिबिदुनेबा हौजिकान कमाय तोइनो खंगदेने लसाबी अरिबिसिंगसे कार याम कन थौगनरैये लसाबी अरिबि खतंग नतेने तोम्बोयसिंगजु कार याम कन थौनरैने मसिगी लसाबी अरिबिसे मागी तोम्बोयदो उनाबा चतपा सोय ओरंगनी नहानसु सन अमा थोमेबा कनोम हाइबने पिकना मरोम पीइबा बेरा ngaतनी है मखोइसिंगसिदिबा मयुम पानगिदि लेतनाबा गारीसे कन थौदनाबा हई खंगे हेते खंगे मयुमगी अवाबस अमत पुदे तोंबोय खरा पुंजलगाबा चक्चा हाजनादना खक्ता लेंगनी खोंग चतपा खोइगदि उसितपिदेने थोंगिबु तोरमिने फ्रिजसे आइना थनम्बा सिंगदि अदुम लोइ लेरमिने मखोइसिंदुबु केमते लौथोक्त्रब जाला इसाना मरोल अमा नुंगाइतबने फमुंगदगी केमते लेनिंद्रेहे खोमादुना मरोल अमा काई चटलिनो खंगदेबा हौजिक फावबा हलक्त्रिसे यंगने चाखुमदना कई चानबा लैरमदोय जानो हगोट पतनबसिगा चाखुमदो इनाक्तगा लैरमदि याम नुंगाइनिदा मी लेब्रो औ तारे थोलागे मतंग आइबिरमो ए ने yang kuide udaba lao imung jangsi lao होय इबुंगो इबुंगो नंगी युमसिदी हानदगी याम फजरमेना नंग नथंदा लै हाइसिगा याम नाना थनमे औ इने इथंदा सुम लैबनिना याम नाना नुंगाइना लैगे तबुनिदा अदो इने कै सेमौगे ग्रीन टी सेमौरा नत्रगा हाइ मही ओइन सेमौरा यानी दैबुंगो इने से नंगा वारी अरुगबा अमता तानसेना लाकबने इचानुपी थोबिगा आइगसे यामना अरुबा फिबम अमदा लैरेने कै तबु यावरगे हाइसिबु इने आइगोंदा दुम सेंग हाइबिरो आइना अंगम मतेंग पांजगे आइना ताबदने इने मी पिकपा अखोइगुंबसे सुमतगी मसिंग 10 मुक्ता ngaireen taye हौजिकती अखोइ मसेनसु मसिंग सुम यामझलक्त्रबनिना तोखाइ लैदो सरपुदी पुला पुंझलगा लैबे मतम योरब्राना खल्ले येंगुने इनेसु याम थाबना लै आइसु उमंगसिदा इथंदा लै कांगलुप खरा अमसु चिंगदा लै सुनुंग मनुंगदा लैबसु यावी अखोइ पुला पुंझलगा लैबना चुंगद्रांग खलेने अस अखोइगुंबसे 10 मुक्ता ngaइरेबा कमाइ तौनी तौइसिदिया अखोइसे मुतखिबा तारबा तौइसिबो आइना सिदा लाइसिसु अदुगी मरमगिने माइ चाना लैबा युमदो नहानगिदी कनामता लैतबने हौजिकती युमदुदा नुपा अमा लाआगा लैबा हौरे अदुदी इनेना दाम पाखलिसिबु नुपादुनागा खंगरबाबा इनेगा थोइबिगसु युमदुदा लै हाइबसे खंगबा माले आइगा हकथेंगनदी मागा थेंगनबा यावद्री
ꯑꯗꯣ ꯅꯨꯄꯥꯗꯨꯅꯗꯤ ꯑꯩꯈꯣꯏ ꯂꯩ ꯍꯥꯏꯕꯗꯤ ꯈꯪꯕ ꯃꯥꯜꯂꯦ. ꯏꯅꯦꯒ ꯊꯣꯏꯕꯤꯒꯁꯦ ꯌꯨꯝꯗꯨꯗ ꯂꯩꯔꯁꯦ ꯈꯪꯕ ꯃꯥꯜꯂꯦꯕ. ꯑꯗꯣ ꯏꯅꯦ, ꯅꯨꯄꯥꯗꯨꯅ ꯀꯩꯀꯩ ꯇꯧꯔꯛꯀꯦ ꯏꯅꯦꯅ ꯈꯪꯕ ꯃꯥꯜꯂꯦꯅ ꯆꯤꯡꯅꯩꯗꯨꯕꯣ? ꯅꯨꯄꯥꯗꯨꯅ ꯌꯨꯝꯗꯨꯗ ꯂꯩꯕ ꯍꯧꯔꯛꯄ ꯀꯥꯟꯗꯗꯤ ꯀꯩꯁꯨ ꯇꯧꯔꯝꯗꯕꯅꯦ. ꯅꯣꯡꯃꯗꯤ ꯅꯣꯡꯉꯥꯜꯂꯛꯄꯗ ꯑꯩꯈꯣꯏꯒꯤ ꯆꯥꯅꯅꯕ ꯑꯆꯥꯄꯣꯠ ꯊꯅꯝꯃꯦ. ꯑꯗꯣ ꯀꯌꯥꯔꯛꯇꯤ ꯁꯨꯔꯦ ꯃꯥꯅ ꯑꯆꯥꯄꯣꯠ ꯊꯅꯝꯃꯤꯁꯦ? ꯃꯥꯅ ꯑꯆꯥꯄꯣꯠ ꯊꯅꯝꯃꯤꯁꯦ ꯑꯅꯤꯔꯛ ꯑꯍꯨꯝꯂꯛꯇꯤ ꯁꯨꯔꯦ. ꯅꯨꯄꯥꯗꯨꯅ ꯅꯨꯡꯗꯥꯡꯒꯨꯝꯕꯗ ꯊꯅꯝꯕ ꯃꯥꯜꯂꯦ. ꯑꯩꯈꯣꯏꯅ ꯑꯌꯨꯛ ꯍꯧꯒꯠꯂꯛꯄꯗ ꯍꯦꯛꯇ ꯂꯩꯔꯝꯃꯤ. ꯑꯣ, ꯑꯗꯣ ꯉꯁꯥꯏꯒꯤ ꯅꯨꯄꯥꯗꯨꯒꯅꯦ ꯊꯣꯏꯕꯤꯒ ꯎꯅꯩ ꯍꯥꯏꯕꯒꯤ ꯄꯥꯎꯒꯗꯤ ꯇꯥꯕ꯭ꯔꯥ ꯏꯅꯦ? ꯑꯗꯨꯗꯤ ꯑꯩ ꯈꯪꯗꯦ. ꯑꯗꯨꯏ ꯋꯥꯗꯨꯗꯤ ꯑꯩꯅ ꯊꯣꯏꯕꯤꯗꯁꯨ ꯅꯣꯡꯃꯇ ꯍꯪꯉꯨꯗꯦ. ꯑꯗꯨꯗꯣ ꯍꯥꯟꯅ ꯊꯣꯏꯕꯤꯗ ꯍꯪꯕꯅ ꯆꯨꯝꯃꯣꯏꯗ꯭ꯔꯣ? ꯑꯄꯦ ꯆꯣꯡꯊꯥꯝ, ꯁꯣꯐꯤꯌꯥꯅꯥ, ꯔꯨꯏꯖꯣꯝ ꯂꯥꯂꯝ, ꯔꯣꯁꯟ ꯀꯨꯃꯥꯔ ꯌꯨꯝꯅꯥꯝ, ꯅꯥꯎꯔꯦꯝ ꯇ꯭ꯔꯤꯁꯥ, ꯈꯥꯏꯗꯦꯝ ꯕꯨꯡꯉꯣ, ꯁꯟꯇꯣꯁ ꯊꯧꯅꯥꯎꯖꯝ, ꯇꯣꯝꯕ ꯆꯥꯎꯕ, ꯕꯂꯥꯇꯣꯝꯕꯤ ꯑꯩꯁ, ꯑꯦꯁ ꯃꯅꯥꯎ ꯖꯨꯗꯣꯀꯥ, ꯀꯥꯡꯉꯨꯖꯝ ꯄꯨꯁꯄꯥꯕꯇꯤ, ꯁꯨꯁꯤꯜ ꯀꯨꯃꯥꯔ, ꯈ꯭ꯋꯥꯏꯔꯥꯛꯄꯝ ꯇꯣꯟꯊꯤꯟ, ꯆꯃꯌꯥꯝ, ꯑꯩꯈꯣꯏꯒꯤ ꯀꯥꯔꯇꯨꯟꯒꯤ ꯋꯥꯔꯤ ꯑꯁꯦ ꯂꯦꯞꯇꯅ ꯄꯨꯊꯣꯛꯄ ꯉꯝꯅꯕꯒꯤꯗꯃꯛꯇ ꯑꯩꯈꯣꯏꯒꯤ ꯖꯤꯄꯦꯗ ꯂꯨꯄꯥ 5 ꯑꯣꯏꯔꯁꯨ ꯈꯔ ꯀꯥꯞꯄꯤꯔꯛꯎ. ꯏꯆꯥ ꯃꯌꯥꯝꯕꯨ ꯍꯟꯅ ꯍꯟꯅ ꯊꯥꯒꯠꯆꯔꯤ. ꯀꯔꯤ ꯇꯧꯔꯨꯅꯣꯃꯤ? ꯑꯩꯈꯣꯏ ꯃꯥꯅ ꯍꯧꯖꯤꯛ ꯍꯜꯂꯛꯇ꯭ꯔꯤꯁꯤꯕꯣ? ꯑꯩꯅ ꯆꯥꯛ ꯆꯥꯗ꯭ꯔꯤꯉꯩꯗꯒꯤ ꯆꯠꯈꯤꯕꯅꯦ. ꯍꯧꯖꯤꯛꯇꯤ ꯆꯥꯛ ꯆꯥꯕꯐꯧ ꯂꯣꯏꯁꯜꯂꯛꯑꯦꯕ. ꯍꯜꯂꯛꯇ꯭ꯔꯤꯁꯤ ꯎꯔꯦꯗꯅ. ꯏꯃꯥ ꯅꯪꯗꯤ ꯉꯁꯥꯏꯗꯤ ꯀꯗꯥꯏ ꯆꯠꯂꯨꯏꯕ? ꯑꯃꯁꯤꯅ ꯑꯃꯨꯛ ꯀꯗꯥꯏꯗ ꯊꯦꯡꯅꯔꯛꯏꯅꯣ? ꯅꯨꯡꯉꯥꯏꯔꯤꯕ ꯊꯣꯏꯕꯤ? ꯊꯣꯏꯕꯤ, ꯑꯩꯈꯣꯏ ꯑꯍꯨꯝ ꯋꯥ ꯑꯔꯨꯕ ꯑꯃ ꯈꯟꯅꯗꯕ ꯌꯥꯗ꯭ꯔꯦ. ꯑꯗꯨꯒꯤ ꯑꯩꯅ ꯉꯁꯥꯏ ꯑꯌꯨꯛ ꯆꯠꯊꯣꯛꯑꯝꯗꯥꯏꯗ ꯆꯥꯛꯀ ꯂꯣꯏ ꯂꯣꯏꯁꯜꯂꯝꯃꯒ ꯅꯨꯄꯥꯃꯆꯥꯁꯤ ꯃꯌꯨꯝꯗ ꯆꯠꯂꯨꯕꯅꯤ. ꯀꯔꯤ ꯋꯥꯔꯤ ꯑꯂꯨꯕꯅꯣꯅꯦ ꯏꯃꯥꯅ ꯇꯥꯟꯅꯁꯦ ꯍꯥꯏꯔꯤꯁꯤꯕꯣ? ꯐꯝꯃꯒ ꯐꯖꯅ ꯁꯥꯟꯅꯕ ꯌꯥꯗ꯭ꯔꯕꯣ? ꯂꯥꯛꯑꯣ, ꯐꯝꯃꯣ ꯂꯥꯛꯑꯣ. ꯊꯣꯏꯕꯤ, ꯁꯤꯒꯤ ꯌꯨꯝꯁꯤꯗ ꯂꯩꯔꯤꯕ ꯅꯨꯄꯥꯗꯨꯅ ꯅꯣꯏꯃꯥ ꯅꯕꯥꯅꯤꯒꯤ ꯆꯥꯅ ꯊꯛꯅꯕ ꯊꯅꯝꯃꯦꯅ ꯇꯥꯏ. ꯅꯣꯏꯃꯥ ꯅꯕꯥꯅꯤꯒꯤ ꯆꯥꯅ ꯊꯛꯅꯕꯁꯦ ꯑꯅꯤꯔꯛ ꯑꯍꯨꯝꯂꯛ ꯁꯨꯔ ꯃꯥꯜꯂꯦ ꯃꯥꯅ ꯊꯅꯝꯃꯤꯁꯦ. ꯃꯗꯨ ꯆꯨꯝꯕ꯭ꯔꯥ? ꯍꯣꯏ, ꯑꯗꯨꯃꯥꯏꯅꯗꯤ ꯁꯨꯔꯝꯃꯅꯤꯌꯦ. ꯑꯗꯣ ꯀꯔꯤ ꯇꯧꯔꯒꯦ ꯃꯥꯅ ꯑꯩꯈꯣꯏꯒꯤ ꯆꯥꯅꯕ ꯊꯅꯝꯃꯒ? ꯍꯣꯏ, ꯑꯩꯈꯣꯏ ꯏꯃꯥ ꯏꯕꯥꯅꯤꯒꯤ ꯃꯥꯡꯅ ꯇꯥꯛꯅꯕ ꯇꯧꯔꯛꯄꯗꯤ ꯅꯠꯇꯦꯗꯅ. ꯑꯗꯨꯅꯦ ꯅꯣꯏꯃꯥ ꯏꯕꯥꯅꯤꯅ ꯈꯟꯅꯔꯤꯁꯤꯁꯨ. ꯌꯨꯝꯁꯤꯗ ꯂꯩꯔꯤꯕ ꯅꯨꯄꯥꯗꯣ ꯐꯕ꯭ꯔꯥ ꯐꯠꯇꯕ꯭ꯔꯥ ꯍꯥꯏꯅ. ꯑꯩꯅ ꯉꯥ ꯐꯥꯅꯕ ꯂꯥꯡ ꯊꯥꯛꯄꯗ ꯑꯆꯥꯄꯣꯠ ꯊꯥꯗꯔꯒ ꯐꯥꯏ. ꯑꯗꯨꯃꯥꯏꯅ ꯇꯧꯗꯅ ꯅꯨꯄꯥꯗꯨꯅ ꯅꯣꯏꯗ ꯑꯆꯥꯄꯣꯠ ꯊꯥꯔꯒ ꯅꯣꯏꯕꯨ ꯐꯥꯅꯕ ꯇꯧꯔꯤꯕ꯭ꯔꯥꯅ ꯈꯜꯂꯝꯃꯤꯕ ꯑꯩꯁꯨ. ꯃꯥꯅ ꯑꯩꯈꯣꯏꯒꯤ ꯆꯥꯅꯕ ꯊꯅꯝꯃꯤꯗꯣ ꯑꯩꯈꯣꯏ ꯐꯥꯒꯦꯅ ꯊꯅꯝꯕꯗꯤ ꯅꯠꯇꯦꯗꯅ. ꯑꯩꯈꯣꯏ ꯐꯥꯅꯕ ꯅꯠꯇꯦ ꯍꯥꯏꯁꯦ ꯅꯪꯗꯤ ꯀꯃꯥꯏꯅ ꯈꯪꯉꯤꯕ? ꯅꯨꯄꯥꯗꯨꯕꯨ ꯅꯪꯒ ꯎꯅꯔꯒ ꯋꯥꯔꯤꯒ ꯁꯥꯟꯅꯔꯨꯕ꯭ꯔꯣ? ꯍꯣꯏ ꯊꯣꯏꯕꯤ, ꯁꯦꯡꯅ ꯑꯗꯨꯝ ꯍꯥꯏꯔꯛꯑꯣ. ꯅꯪ ꯅꯨꯄꯥꯗꯨꯒ ꯀꯧꯅ ꯉꯥꯡꯅ ꯇꯧꯔꯨꯕ꯭ꯔꯥ? ꯀꯧꯅꯔꯨꯔꯦ. ꯑꯁ ꯊꯣꯏꯕꯤ, ꯅꯪꯁꯤꯗꯤꯕ. ꯏꯃꯥꯅ ꯃꯍꯥꯛꯀ ꯀꯧꯅ ꯉꯥꯡꯅ ꯇꯧꯔꯨꯅꯣ ꯍꯥꯏꯔꯒ. ꯏꯃꯥ, ꯑꯩꯅ ꯅꯨꯄꯥꯗꯨꯒ ꯋꯥꯔꯤ ꯁꯥꯟꯅꯔꯤꯗꯣ ꯃꯥꯒ ꯋꯥꯔꯤ ꯌꯥꯝ ꯁꯥꯟꯅꯅꯤꯡꯕꯒꯤ ꯁꯥꯟꯅꯕ ꯅꯠꯇꯤꯌꯦ. ꯃꯥꯅ ꯑꯩꯈꯣꯏꯒꯤ ꯆꯥꯅꯕ ꯑꯆꯥꯄꯣꯠ ꯊꯝꯃꯝꯃꯤꯗꯣ ꯑꯃꯨꯛ ꯍꯟꯅ ꯊꯅꯝꯒꯅꯣꯅ ꯍꯥꯏꯕ ꯆꯠꯂꯨꯕꯅꯦ. ꯑꯗꯨꯒ ꯑꯩꯈꯣꯏꯗꯁꯨ ꯑꯃꯨꯛ ꯍꯟꯅ ꯌꯦꯠꯄꯤꯔꯛꯀꯅꯣꯅ ꯍꯥꯏꯔꯝꯕꯅꯦ. ꯏꯅꯦ, ꯍꯧꯖꯤꯛ ꯑꯩꯈꯣই ꯃꯈꯥ ꯀꯔꯤ ꯇꯧꯕ ꯇꯥꯔꯦ? ꯑꯩꯈꯣꯏꯒꯤ ꯑꯍꯜꯁꯤꯡꯅ ꯇꯥꯛꯄꯤꯔꯝꯕꯗꯗꯤ ꯃꯤ ꯑꯆꯧꯕꯁꯤꯡꯒ ꯎꯅꯕ ꯌꯥꯗꯦ, ꯀꯧꯅꯕ ꯌꯥꯗꯦꯅ ꯇꯥꯛꯄꯤꯔꯝꯕꯅꯤ. ꯑꯗꯣ ꯊꯣꯏꯕꯤꯅꯗꯤ ꯋꯥꯔꯤ ꯐꯥꯎ ꯁꯥꯟꯅꯔꯨꯔꯦ ꯍꯥꯏ. ꯑꯗꯣ ꯍꯧꯖꯤꯛ ꯀꯩꯗꯧꯁꯤꯒꯦ ꯏꯅꯦꯅ ꯍꯥꯏꯕꯤꯔꯣ. ꯊꯣꯏꯕꯤ, ꯑꯩꯈꯣꯏꯒꯤ ꯗꯔꯀꯥꯔ ꯑꯣꯏꯕ ꯄꯣꯠꯆꯩꯁꯤꯡ ꯑꯗꯣ ꯌꯣꯝꯁꯤꯜꯂꯒ ꯑꯩꯈꯣꯏ ꯃꯐꯝ ꯑꯁꯤ ꯊꯥꯗꯣꯛꯅꯕ ꯇꯧꯔꯁꯤ. ꯏꯕꯥꯅꯤ ꯎꯃꯪ ꯃꯅꯨꯡꯗ ꯃꯥꯒꯤ ꯃꯌꯨꯝꯗ ꯂꯩꯇꯕ ꯌꯥꯔꯔꯣꯏ. ꯅꯠꯇ꯭ꯔꯕꯗꯤ ꯑꯩꯈꯣꯏꯁꯦ ꯁꯣꯏꯗꯅ ꯃꯨꯠꯈꯤꯕ ꯇꯥꯔꯦ. ꯀꯩꯅꯣ ꯏꯃꯥꯅ ꯍꯥꯏꯗꯨꯕꯨ ꯑꯁꯦꯡꯕꯔꯣ? ꯑꯗꯨꯒ ꯏꯃꯥ ꯏꯕꯥꯅꯤꯗꯤ ꯃꯁꯤ ꯃꯐꯝꯁꯦ ꯊꯥꯗꯣꯛꯑꯒ ꯀꯗꯥꯏꯗ ꯆꯠꯇꯣꯏꯕ? ꯑꯗꯣ ꯏꯃꯥ, ꯑꯩꯗꯤ ꯃꯁꯤꯒꯤ ꯌꯨꯝꯁꯦ ꯊꯥꯗꯣꯛꯑꯒ ꯌꯥꯝ ꯆꯠꯅꯤꯡꯗꯤꯌꯦ. ꯑꯩꯗꯤ ꯁꯤꯗ ꯄꯣꯛꯂꯛꯑꯒ ꯆꯥꯎꯁꯨ ꯆꯥꯎꯔꯛꯑꯒ. ꯊꯣꯏꯕꯤ, ꯅꯪꯒꯤ ꯑꯋꯥꯕꯗꯣ ꯏꯃꯥꯁꯨ ꯂꯣꯏꯅ ꯈꯪꯉꯤ.
ꯑꯗꯣ ꯏꯃꯥꯁꯨ ꯎꯄꯥꯏ ꯂꯩꯃꯟꯗꯕꯒꯤ ꯍꯥꯏꯔꯛꯑꯕꯅꯤ. ꯃꯥꯅꯦ ꯊꯣꯏꯕꯤ, ꯏꯅꯦꯅ ꯍꯥꯏꯁꯦ ꯑꯆꯨꯝꯕꯅꯦ. ꯏꯅꯦꯒ ꯑꯩꯒ ꯉꯁꯥꯏ ꯑꯌꯨꯛꯇꯒꯤ ꯈꯟꯅꯕ ꯌꯥꯕ ꯈꯟꯅꯔꯒꯅꯦ ꯁꯤꯒꯤ ꯌꯨꯝꯁꯤꯗ ꯑꯃꯨꯛ ꯂꯥꯛꯏꯕꯅꯦ. ꯊꯣꯏꯕꯤꯒ ꯑꯩꯒ ꯑꯔꯣꯏꯕꯗ ꯋꯥꯔꯤ ꯁꯥꯟꯅꯈꯤꯕꯗꯣ ꯅꯨꯃꯤꯠ ꯅꯤꯅꯤ ꯍꯨꯝꯅꯤ ꯁꯨꯈꯔꯦ. ꯑꯗꯨꯗꯒꯤ ꯍꯧꯖꯤꯛ ꯐꯥꯎꯕ ꯊꯣꯏꯕꯤꯗꯣ ꯎꯔꯛꯇ꯭ꯔꯤ. ꯑꯩꯅ ꯁꯨꯝ ꯈꯟꯕꯗ ꯑꯩꯅ ꯌꯨꯝꯗꯨꯗ ꯂꯩꯕꯁꯦ ꯊꯣꯏꯕꯤ ꯍꯣꯏꯅ ꯅꯨꯡꯉꯥꯏꯔꯝꯗꯧꯕ ꯃꯥꯟꯗꯦ. ꯑꯩ ꯉꯁꯤ ꯍꯥꯏꯕ ꯅꯨꯃꯤꯠꯁꯤꯗꯒꯤ ꯃꯐꯝꯁꯤꯗ ꯑꯃꯨꯛ ꯍꯟꯅ ꯍꯜꯂꯛꯑꯔꯣꯏ. ꯑꯗꯨꯕꯨ ꯑꯔꯣꯏꯕ ꯑꯣꯏꯅ ꯊꯣꯏꯕꯤꯒꯤ ꯃꯃꯥꯗꯨꯕꯨꯗꯤ ꯎꯅꯤꯡꯕꯅꯤ. ꯑꯩꯅ ꯂꯩꯔꯤꯕ ꯃꯈꯩꯗꯤ ꯌꯨꯝꯁꯤꯗ ꯀꯅꯥꯃꯠꯇ ꯆꯪꯍꯜꯂꯔꯣꯏ. ꯊꯣꯏꯕꯤ, ꯅꯣꯏ ꯃꯥꯅꯕꯥꯅꯤ ꯌꯥꯝ ꯅꯨꯡꯉꯥꯏꯅ ꯑꯗꯨꯝ ꯂꯩꯌꯨꯀꯣ. ꯑꯩꯅ ꯉꯝꯃꯤꯕ ꯃꯈꯩ ꯅꯣꯏꯒꯤ ꯃꯔꯝꯗ ꯀꯅꯥꯃꯠꯇ ꯈꯪꯗꯅꯕ ꯍꯣꯠꯅꯒꯦ. ꯑꯩ ꯆꯠꯂꯨꯈꯤꯒꯦ. ꯏꯃꯥ, ꯌꯨꯝꯁꯤꯗ ꯂꯩꯔꯝꯕ ꯅꯨꯄꯥꯗꯣ ꯒꯥꯔꯤ ꯊꯧꯗꯣꯛꯑꯒ ꯌꯨꯝꯁꯤꯗꯒꯤ ꯆꯠꯈ꯭ꯔꯦ. ꯕꯦꯝꯃ, ꯅꯪꯅ ꯍꯥꯏꯗꯨ ꯁꯣꯏꯗ꯭ꯔꯕꯅꯦ? ꯅꯪꯕꯨ ꯃꯨꯟꯅꯗꯤ ꯌꯦꯡꯉꯛꯑꯦꯀꯣ? ꯍꯣꯏ ꯏꯃꯥ, ꯑꯩꯅ ꯀꯥ ꯈꯨꯗꯤꯡꯒꯤ ꯆꯪꯉꯒꯁꯨ ꯌꯦꯡꯉꯨꯔꯕꯅꯦ. ꯍꯥꯟꯅꯒꯨꯝ ꯃꯤ ꯀꯅꯥꯝꯇ ꯂꯩꯇꯕꯒꯤ ꯑꯗꯨꯃꯥꯏꯅ ꯁꯣ ꯂꯣꯏ ꯂꯣꯜꯍꯧꯔꯦ. ꯍꯣꯏ, ꯐꯔꯦ ꯑꯗꯨꯗꯤ ꯁꯨꯃꯥꯏꯅ ꯇꯧꯔꯁꯤ. ꯃꯥ ꯌꯨꯝꯁꯤꯗ ꯑꯃꯨꯛ ꯍꯜꯂꯛꯄꯔꯥ ꯌꯦꯡꯉꯁꯤ. ꯀꯔꯤꯒꯨꯝꯕ ꯍꯜꯂꯛꯄ ꯇꯥꯔꯕꯗꯤ ꯄꯣꯠꯆꯩꯁꯤꯡꯗꯣ ꯌꯣꯝꯁꯤꯟꯕ ꯇꯥꯔꯦꯗꯅ. ꯍꯜꯂꯛꯇ꯭ꯔꯒꯅ ꯑꯗꯨꯝ ꯂꯩꯊꯔꯁꯤ. ꯏꯆꯥ ꯃꯌꯥꯝ, ꯑꯩꯈꯣꯏꯒꯤ ꯀꯥꯔꯇꯨꯟꯒꯤ ꯋꯥꯔꯤ ꯑꯁꯦ ꯂꯦꯞꯇꯅ ꯄꯨꯊꯣꯛꯄ ꯉꯝꯅꯕꯒꯤꯗꯃꯛꯇ ꯑꯩꯈꯣꯏꯒꯤ ꯖꯤꯄꯦꯗ ꯂꯨꯄꯥ 5 ꯑꯣꯏꯔꯁꯨ ꯈꯔ ꯀꯥꯞꯄꯤꯔꯛꯎ. ꯏꯆꯥ ꯃꯌꯥꯝꯕꯨ ꯍꯟꯅ ꯍꯟꯅ ꯊꯥꯒꯠꯆꯔꯤ. ꯃꯊꯪꯒꯤ ꯋꯥꯔꯤꯗ ꯑꯃꯨꯛ ꯎꯅꯔꯁꯤ.